ꯋꯥꯔꯤꯁꯤꯒꯤ 17ꯁꯨꯕ ꯇꯥꯡꯀꯛ ꯍꯧꯖꯤꯛ ꯃꯌꯥꯝꯗ ꯈꯨꯗꯣꯜ ꯇꯝꯖꯔꯤ꯫ ꯑꯗꯣꯝꯒꯤ ꯃꯃꯜ ꯌꯥꯝꯂꯕ ꯂꯥꯏꯛ ꯑꯃꯗꯤ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯁꯕꯁꯀ꯭ꯔꯥꯏꯕ ꯇꯧꯕ ꯀꯥꯎꯕꯤꯒꯅꯨ꯫ ꯑꯩ ꯆꯠꯂꯅꯤ꯫ ꯍꯌꯦꯡꯒꯤ ꯅꯨꯃꯤꯠꯇ ꯌꯨꯝꯁꯦ ꯊꯥꯗꯣꯛꯇꯨꯅ ꯆꯠꯂꯅꯤ꯫ ꯁꯥꯡꯂꯕ ꯆꯍꯤ ꯀꯌꯥꯁꯦ ꯃꯄꯤ ꯃꯄꯥ ꯁꯛꯄꯒꯨꯝ ꯅꯈꯣꯏꯅ ꯑꯩꯕꯨ ꯌꯦꯡꯁꯤꯟꯗꯨꯅ ꯂꯥꯛꯄꯅꯤ꯫ ꯍꯧꯖꯤꯛꯇꯤ ꯑꯩꯒꯤꯁꯨ ꯆꯪꯖꯐꯝ ꯇꯥꯡꯖꯐꯝ ꯑꯃ ꯂꯩꯔꯦ꯫ ꯅꯈꯣꯏ ꯑꯩꯕꯨ ꯋꯥꯔꯧꯅꯨꯀꯣ꯫ ꯉꯁꯤ ꯑꯩꯅ ꯇꯝꯂꯤꯕ ꯆꯥꯛꯊꯥꯁꯤꯅ ꯅꯈꯣꯏꯒꯤ ꯑꯔꯣꯏꯕ ꯆꯥꯛꯊꯥꯅꯤꯀꯣ꯫ ꯃꯁꯤ ꯆꯥꯔꯒ ꯃꯇꯝ ꯆꯨꯞꯄꯒꯤ ꯅꯈꯣꯏꯁꯨ ꯅꯨꯡꯉꯥꯏꯅ ꯂꯩꯍꯧꯔꯣꯀꯣ꯫ ꯂꯩꯔꯦꯟ ꯑꯁꯤ ꯍꯥꯏꯔꯒ ꯃꯤꯠꯂꯨꯗ ꯊꯤꯡꯉꯝꯗ꯭ꯔꯕ ꯄꯤꯔꯥꯡꯒꯤ ꯏꯆꯦꯜ ꯅꯥꯏꯔꯛꯏ꯫ ꯃꯤꯠꯂꯨ ꯄꯤꯔꯥꯡꯁꯨ ꯅꯣꯡꯂꯤꯛꯁꯨ ꯑꯅꯤꯃꯛ ꯄꯨꯟꯁꯤꯟꯈꯤꯕꯒꯨꯝ ꯇꯧꯔꯦ꯫ ꯄꯣꯂꯥꯡꯈꯣꯛꯇꯨꯗ ꯑꯔꯣꯏꯕ ꯑꯣꯏꯅ ꯃꯈꯨꯠꯇꯨꯅ ꯁꯣꯛꯑꯦ꯫ ꯉꯁꯤꯗꯤ ꯀꯔꯤꯝꯇ ꯆꯦꯛꯃꯣꯛ ꯑꯃꯠꯇ ꯂꯥꯎꯔꯛꯇ꯭ꯔꯦ꯫ ꯂꯥꯏꯁꯤꯡꯗꯨꯁꯨ ꯇꯨꯃꯤꯟ ꯇꯨꯃꯤꯟ ꯂꯩꯁꯤꯟꯈꯤꯕꯒꯨꯝꯁꯨ ꯇꯧꯏ꯫ ꯃꯊꯤꯜ ꯅꯥꯏꯔꯛꯇ꯭ꯔꯦ꯫ ꯑꯃꯠꯇꯁꯨ ꯐꯣꯡꯂꯛꯇꯦ꯫ ꯉꯁꯥꯏ ꯅꯨꯃꯤꯗꯥꯡ ꯋꯥꯏꯔꯝ ꯃꯥꯅ ꯐꯤ ꯂꯧꯁꯤꯟꯕ ꯂꯥꯛꯅꯔꯤꯉꯩ ꯎꯈꯤꯕ ꯑꯃꯨꯕꯗꯨꯗꯒꯤꯁꯨ ꯍꯦꯟꯅ ꯑꯇꯩ ꯑꯇꯣꯞꯄ ꯑꯃꯠꯇ ꯎꯈꯤꯗꯦ꯫ ꯇꯨꯃꯤꯟ ꯉꯥꯏꯍꯥꯛ ꯅꯣꯡꯂꯛꯇꯨꯗ ꯂꯦꯞꯂꯝꯂꯒ ꯏꯃꯨꯡꯗ ꯆꯪꯂꯛꯂꯦ ꯂꯩꯔꯦꯟ꯫ ꯑꯆꯣꯠꯄ ꯐꯤꯔꯣꯜꯗꯣ ꯍꯣꯡꯗꯣꯛꯂꯒ ꯇꯨꯃꯤꯟ ꯇꯨꯝꯊꯈ꯭ꯔꯦ꯫ ꯑꯁꯨꯝꯅ ꯑꯍꯤꯡ ꯑꯗꯨ ꯂꯣꯏꯁꯤꯟꯈꯤꯗꯨꯅ ꯄꯣꯠꯌꯣꯝ ꯊꯦꯌꯣꯝ ꯇꯧꯗꯨꯅ ꯌꯨꯝꯗꯣ ꯑꯔꯣꯏꯕ ꯑꯣꯏꯅ ꯀꯥꯏꯅꯔꯝꯗꯥꯏꯒꯤ ꯕꯤꯗꯥꯏ ꯇꯧꯔꯝꯂꯒ ꯃꯊꯪꯒꯤ ꯅꯨꯃꯤꯠꯀꯤ ꯑꯌꯨꯛꯇ ꯄꯦ ꯃꯟꯕ ꯃꯇꯨꯝ ꯈꯣꯡꯂꯣꯏ ꯑꯣꯏꯅ ꯂꯩꯔꯦꯟ ꯂꯦꯝꯕꯤꯒ ꯂꯣꯏꯅꯅ ꯆꯥꯏꯔꯦꯟ ꯃꯥꯏꯀꯩ ꯄꯥꯡꯈ꯭ꯔꯦ꯫ ꯀꯥꯏꯔꯕ ꯊꯃꯣꯏꯗ ꯃꯔꯣꯜ ꯂꯣꯜꯂꯦ꯫ ꯅꯨꯡꯁꯤꯔꯕ ꯌꯨꯝ, ꯅꯪ ꯂꯩꯍꯧꯔꯣꯀꯣ꯫ ꯃꯤꯠꯀꯤ ꯄꯤꯁꯨ ꯇꯥꯁꯤꯟ ꯈꯣꯝꯖꯤꯟꯕ ꯅꯪꯍꯧꯗꯦ꯫ ꯀꯞꯆꯅꯤꯡꯃꯜꯂꯦ꯫ ꯄꯤꯒ ꯈꯔ ꯅꯧꯕꯒ ꯑꯀꯥꯏꯕ ꯊꯃꯣꯏꯁꯤꯒꯤ ꯃꯔꯣꯜ ꯄꯨꯕ ꯃꯤꯠꯀꯤ ꯄꯤꯅꯤ꯫ ꯂꯩꯔꯦꯟ ꯈꯣꯡ ꯊꯥꯡꯗꯣꯔꯛꯄ ꯍꯧꯔꯦ꯫ ꯑꯗꯨꯕꯨ ꯃꯥ ꯆꯠꯅꯤꯡꯗ ꯆꯠꯅꯤꯡꯗ ꯆꯠꯄꯅꯤ꯫ ꯐꯤꯕꯝꯅ ꯃꯇꯝꯅ ꯌꯥꯗꯕꯒꯤ ꯀꯣꯟꯊꯣꯡꯗꯣ ꯅꯥꯊꯩꯔꯝꯂꯒ ꯃꯈꯣꯏꯒꯤ ꯈꯨꯟꯒꯤ ꯉꯝꯈꯩ ꯂꯥꯟꯊꯣꯔꯛꯂꯦ꯫ ꯂꯝꯕꯤ ꯀꯌꯥ, ꯂꯝꯈꯥꯏ ꯀꯌꯥ ꯂꯥꯟꯗꯨꯅ ꯂꯥꯛꯄꯅ ꯆꯥꯏꯔꯦꯟ ꯌꯧꯈꯤꯕ ꯈꯪꯍꯧꯗꯦ꯫ ꯅꯨꯃꯤꯗꯥꯡ ꯋꯥꯏꯔꯝꯒꯤ ꯃꯇꯝꯗ ꯐꯅ ꯁꯥꯡꯅ ꯆꯠꯄ ꯈꯣꯡꯆꯠꯅꯤ꯫ ꯄꯣꯊꯥ ꯄꯣꯊꯥ ꯆꯠꯄꯅꯤ꯫ ꯑꯗꯨꯕꯨ ꯂꯝꯕꯤꯗꯤ ꯃꯌꯥꯏ ꯆꯟꯖꯔꯁꯨ ꯋꯥꯏꯊꯧꯒꯤ ꯉꯥꯌꯣꯟꯕꯤ ꯃꯈꯩꯒ ꯆꯥꯡꯗꯝꯅꯕ ꯌꯥꯏ꯫ ꯃꯈꯣꯡ ꯌꯥꯡꯕꯗ ꯍꯥꯏꯅꯔꯤꯕꯅꯤ꯫ ꯈꯣꯡꯖꯦꯜ ꯌꯥꯡꯏ ꯍꯥꯏꯗꯨꯅ ꯋꯥꯏꯊꯧ ꯁꯒꯣꯜ ꯍꯥꯏꯗꯨꯅꯁꯨ ꯁꯩꯊꯥꯅꯩ꯫ ꯂꯝꯁꯥꯡ ꯂꯥꯛꯄꯒꯤ ꯋꯥꯕꯅ ꯐꯦ ꯂꯥꯎꯔꯦ ꯂꯩꯔꯦꯟꯗꯤ꯫ ꯃꯁꯥꯗꯣ ꯄꯣꯞ ꯍꯦꯛ ꯇꯥꯏ꯫ ꯂꯦꯝꯕꯤꯒꯤ ꯃꯆꯥꯅꯨꯄꯤ ꯊꯣꯏꯕꯤꯅ ꯃꯥꯕꯨ ꯇꯔꯥꯝ ꯇꯔꯥꯝ ꯃꯩ ꯑꯣꯛꯂꯒ ꯏꯃꯨꯡꯗ ꯄꯨꯁꯤꯜꯂꯦ꯫ ꯃꯆꯤ ꯑꯃꯗ ꯇꯥꯁꯤꯜꯂꯒ ꯐꯝꯂꯒ ꯂꯩ꯫ ꯊꯣꯏꯕꯤ ꯑꯃꯗꯤ ꯂꯩꯔꯦꯟ ꯑꯋꯥ ꯏꯈꯨꯝ ꯇꯧꯅꯩ꯫ ꯂꯩꯔꯦꯟ! ꯀꯩ ꯍꯥꯏꯒꯦ ꯊꯣꯏꯕꯤ? ꯉꯁꯤꯗꯒꯤ ꯌꯨꯝꯁꯤꯗ ꯏꯆꯤꯟ ꯏꯅꯥꯎꯒꯨꯝ ꯂꯩꯃꯤꯟꯅꯔꯁꯤ꯫ ꯑꯩꯈꯣꯏꯁꯨ ꯀꯅꯥ ꯂꯩꯇꯦ, ꯏꯃꯥ ꯏꯆꯥꯗꯅꯤ꯫ ꯍꯣꯏ, ꯂꯩꯃꯤꯟꯅꯔꯁꯤ꯫ ꯀꯅꯥ ꯂꯩꯇ꯭ꯔꯕ ꯑꯩꯕꯨ ꯅꯈꯣꯏꯅ ꯏꯃꯨꯡꯁꯤꯒꯤ ꯃꯤꯑꯣꯏꯅꯤ ꯍꯥꯏꯗꯨꯅ ꯂꯧꯁꯤꯟꯕꯤꯕꯁꯤꯃꯨꯛ ꯑꯩꯒꯤ ꯏꯔꯥꯏꯕꯛ ꯐꯕ ꯂꯩꯇꯦ꯫ ꯑꯗꯨꯝꯅ ꯍꯥꯏꯅꯨ, ꯑꯩꯈꯣꯏ ꯃꯁꯦꯟ ꯑꯃꯒ ꯑꯃꯒ ꯃꯇꯦꯡ ꯄꯥꯡꯅꯒꯗꯕꯅꯤ꯫ ꯊꯣꯏꯕꯤ, ꯉꯁꯤꯗꯒꯤ ꯄꯨꯟꯅ ꯄꯨꯛꯆꯦꯜ ꯈꯣꯏꯖꯟ ꯇꯤꯟꯅꯅ ꯂꯩꯃꯤꯟꯅꯁꯤꯀꯣ꯫ ꯍꯣꯏ, ꯂꯩꯃꯤꯟꯅꯗꯣꯏꯅꯤ꯫ ꯂꯩꯔꯦꯟ ꯑꯃꯗꯤ ꯊꯣꯏꯕꯤ ꯋꯥꯔꯤ ꯁꯥꯟꯅꯔꯤꯉꯩ ꯂꯦꯝꯕꯤꯁꯨ ꯌꯥꯎꯁꯤꯜꯂꯛꯏ꯫ ꯃꯤꯌꯥꯝ ꯃꯥꯡꯗꯅꯦ ꯄꯨꯟꯅ ꯅꯨꯡꯁꯤ ꯆꯥꯟꯅꯅ ꯂꯩꯃꯤꯟꯅꯒꯗꯕꯅꯤꯀꯣ, ꯅꯆꯤꯟ ꯅꯅꯥꯎꯒꯨꯝ꯫ ꯂꯩꯔꯦꯟ, ꯅꯪꯁꯨ ꯑꯇꯣꯞꯄ ꯃꯤꯇꯣꯞ ꯀꯅꯥ ꯅꯠꯇꯦ꯫ ꯂꯩꯔꯦꯟꯅ ꯄꯥꯎꯈꯨꯝꯃꯤ, "ꯍꯣꯏ ꯏꯃꯥꯕꯣ꯫" ꯊꯣꯏꯕꯤꯅ ꯃꯈꯥ ꯇꯥꯔꯦ, "ꯏꯃꯥꯒ ꯂꯩꯔꯦꯟꯒꯁꯨ ꯍꯛꯆꯥꯡ ꯁꯦꯡꯗꯣꯛꯄꯤꯔꯨꯔꯣ꯫ ꯉꯁꯥꯏꯅ ꯆꯥꯛ ꯂꯣꯏꯔꯕꯅꯦ ꯑꯩꯗꯤ꯫" ꯂꯩꯔꯦꯟꯅ, "ꯑꯩꯗꯤ ꯂꯝꯁꯥꯡ ꯂꯥꯛꯄꯒꯤ ꯋꯥꯔꯕꯅꯤ꯫ ꯆꯔꯤꯁꯦ ꯇꯠꯇꯦꯗ ꯈꯥꯛꯑꯦ꯫" ꯂꯦꯝꯕꯤꯅ ꯄꯥꯎꯈꯨꯝꯂꯛꯏ, "ꯁꯦ, ꯁꯦ, ꯅꯪ ꯍꯥꯟꯅꯅꯦ ꯅꯁꯥ ꯁꯦꯡꯗꯣꯛꯂꯨꯔꯣ꯫" "ꯍꯣꯏ ꯏꯃꯥꯕꯣ꯫" ꯊꯣꯏꯕꯤꯅ ꯑꯃꯨꯛ ꯍꯥꯏꯔꯦ, "ꯂꯩꯔꯦꯟ, ꯌꯦꯅꯈꯥꯗ ꯁꯦꯕꯣꯠ ꯃꯁꯤꯡ ꯂꯩꯍꯧꯕꯅꯤ, ꯑꯗꯨꯅ ꯍꯦꯛ ꯇꯛꯎꯀꯣ꯫" "ꯍꯣꯏ ꯊꯣꯏꯕꯤ꯫" ꯂꯩꯔꯦꯟ ꯑꯁꯤ ꯍꯥꯏꯔꯒ ꯃꯐꯤ ꯃꯔꯣꯜ ꯍꯣꯡꯗꯣꯛꯂꯒ ꯃꯁꯥ ꯁꯦꯡꯕ ꯊꯣꯛꯈꯤ꯫ ꯂꯦꯝꯕꯤ ꯑꯃꯗꯤ ꯊꯣꯏꯕꯤ ꯃꯃꯥ ꯃꯆꯥꯗ ꯀꯥꯗꯨꯗ ꯉꯥꯏꯍꯧꯔꯦ꯫ ꯂꯦꯝꯕꯤ ꯑꯃꯗꯤ ꯊꯣꯏꯕꯤ ꯑꯋꯥ ꯏꯈꯨꯝ ꯇꯧꯅꯩ꯫ "ꯏꯃꯥ!" "ꯀꯩꯗꯧꯔꯒꯦ ꯏꯕꯦꯝꯃ?" "ꯃꯪꯂ ꯇꯥꯏꯕꯪꯂ? ꯍꯥꯏꯗꯤ ꯏꯃꯥꯅ ꯇꯧꯔꯤꯁꯤꯡꯁꯦ ꯇꯥꯏꯕꯪꯅꯦ, ꯇꯥꯏꯕꯪ ꯑꯣꯏꯕꯁꯤꯗꯅꯤꯁꯦ ꯑꯩꯅ ꯌꯥꯝ ꯊꯥꯖꯗ꯭ꯔꯤꯁꯦ꯫ ꯅꯪꯅꯅꯦ ꯍꯩꯄꯥ ꯌꯥꯝ ꯁꯥꯔꯛꯀꯅꯨ꯫ "ꯍꯩꯄꯥ ꯁꯥꯕꯒꯤ ꯋꯥꯐꯝ ꯅꯠꯇꯦ ꯏꯃꯥ꯫ ꯂꯩꯔꯦꯟꯅ ꯇꯥꯈ꯭ꯔꯒꯅꯦ?" "ꯏꯁ, ꯀꯤꯁꯨ ꯀꯤꯔꯤꯕꯣꯏꯔꯦ꯫ ꯏꯃꯥꯒꯤ ꯄꯨꯛꯆꯦꯜꯁꯦ ꯃꯛꯄ ꯑꯃꯗꯤ ꯌꯥꯎꯔꯤꯗꯅ꯫" "ꯊꯣꯏꯕꯤ, ꯏꯃꯥꯒꯤ ꯏꯕꯦꯝꯃ, ꯅꯪꯒꯤ ꯃꯅꯨꯡ ꯍꯨꯠꯅ ꯎꯁꯤꯟꯕꯤꯗꯣ ꯇꯧꯔꯛꯀꯅꯨ꯫ ꯑꯩꯅꯅꯦ ꯉꯥꯡꯉꯤꯁꯦ, ꯅꯪꯕꯨ ꯄꯣꯛꯂꯤꯕꯅꯤ꯫ ꯏꯅꯦꯝꯄꯣꯛ ꯁꯥꯔꯛꯀꯅꯨ꯫ ꯑꯩꯒꯤ ꯊꯛꯇ ꯅꯦꯠꯀꯦꯁꯨ ꯈꯜꯂꯛꯀꯅꯨ꯫" "ꯏꯃꯥ, ꯏꯅꯦꯝꯄꯣꯛ ꯁꯥꯕꯒꯤ ꯋꯥꯐꯝ ꯅꯠꯇꯦ ꯅꯆꯥꯅ ꯍꯥꯏꯖꯔꯤꯁꯦ꯫ ꯇꯨꯡꯗ ꯋꯥꯊꯣꯛ ꯆꯥꯎꯅꯕ ꯑꯣꯏꯔꯛꯀꯗꯕ ꯂꯩꯔꯕꯗꯤ ꯍꯌꯦꯡꯃꯛ ꯂꯩꯔꯦꯟꯁꯦ ꯃꯌꯨꯝꯗ ꯊꯤꯟꯕꯤꯔꯨꯆꯣ꯫ ꯑꯩ ꯂꯩꯔꯦꯟꯕꯨ ꯅꯨꯡꯁꯤ, ꯏꯀꯥ ꯊꯥꯕ ꯏꯅꯥꯎꯒꯨꯝ꯫ ꯃꯤꯒꯤ ꯃꯆꯥ ꯃꯥꯡꯅꯕ ꯊꯕꯛ ꯁꯤꯟꯒꯅꯨ꯫ ꯅꯣꯡꯊꯛꯇ ꯇꯤꯟ ꯁꯤꯠꯂꯒ ꯏꯃꯥꯏꯗ ꯇꯥꯕꯅꯤ ꯍꯥꯏꯕ ꯑꯃꯁꯨ ꯂꯩ꯫" "ꯍꯩꯈ꯭ꯔꯦꯗꯀꯣ ꯏꯆꯥꯗꯤ ꯋꯥ ꯉꯥꯡꯕ ꯁꯛꯄꯗ꯫ ꯑꯩꯗꯤ ꯅꯍꯥꯟꯈꯩꯕꯨ ꯈꯪꯗꯦꯅꯦꯍꯦ꯫ ꯑꯩꯅ ꯇꯧꯅꯤꯡꯕ ꯇꯧꯕꯗ ꯅꯪꯅ ꯌꯦꯡꯁꯤꯟꯒꯗꯕ ꯅꯠꯇꯦ꯫ ꯑꯣꯏꯖꯕ ꯀꯥꯟꯅꯕ ꯑꯃ ꯂꯧꯅꯕ ꯃꯥꯕꯨ ꯌꯨꯝꯁꯤꯗ ꯄꯨꯔꯛꯂꯤꯕꯅꯤ꯫ ꯑꯣꯏꯖꯕꯗꯨꯅ ꯃꯍꯩ ꯌꯥꯟꯗꯨꯅ ꯐꯪꯂꯕꯗ ꯃꯌꯨꯝꯗ ꯀꯣꯛ ꯊꯤꯜꯂꯨꯔꯒ ꯂꯣꯏꯔꯦ꯫ ꯁꯤꯕꯨ ꯀꯌꯥꯝ ꯋꯥꯕ ꯊꯕꯛꯅꯣ? ꯑꯉꯥꯡꯅꯅꯦ, ꯋꯥ ꯌꯥꯝ ꯉꯥꯡꯅꯨ, ꯂꯤꯛꯅ ꯉꯥꯡꯕ ꯇꯝꯃꯨꯀꯣ ꯉꯁꯤꯗꯒꯤ꯫" ꯑꯁꯤ ꯍꯥꯏꯔꯝꯂꯒ ꯄꯩꯔꯒ ꯊꯣꯛꯈꯤ ꯂꯦꯝꯕꯩ꯫ ꯊꯣꯏꯕꯤꯅ ꯃꯊꯟꯇ ꯁꯣꯜꯍꯧꯏ꯫ "ꯑꯩꯗꯤ ꯑꯩꯈꯣꯏ ꯏꯃꯥꯁꯦ ꯌꯥꯝ ꯍꯩꯅꯔꯣꯏꯗꯧꯔꯤ꯫" ꯑꯁꯤ ꯍꯥꯏꯔꯝꯂꯒ ꯃꯥꯁꯨ ꯆꯥꯛꯈꯨꯝꯗ ꯆꯥꯛ ꯆꯥꯅꯕꯒꯤ ꯁꯦꯝ ꯁꯥꯔꯤ꯫ ꯂꯩꯔꯦꯟꯗꯤ ꯃꯈꯣꯡ ꯃꯈꯨꯠ ꯇꯥꯅ ꯃꯁꯥꯗꯨ ꯁꯦꯡꯗꯣꯛꯂꯤ꯫ ꯂꯐꯨ ꯃꯈꯣꯡ ꯃꯄꯥ ꯑꯣꯏꯔꯞ ꯇꯧꯕꯗꯨꯗꯅꯤ ꯃꯥꯅ ꯂꯩꯔꯤꯕꯗꯣ꯫ ꯈꯔ ꯂꯥꯞꯇꯛꯅ ꯑꯗꯨꯝ ꯇꯨꯔꯦꯜ ꯑꯃꯁꯨ ꯆꯦꯜꯂꯤ꯫ ꯆꯤꯡꯌꯥꯒ ꯅꯛꯅꯕ ꯑꯣꯏꯅ ꯂꯩꯕꯗꯧꯅꯁꯨ ꯇꯧꯏ꯫ ꯆꯥꯏꯔꯦꯟꯗꯒꯤ ꯀꯨꯝꯕꯤ ꯇꯥꯕ ꯌꯥꯕ ꯃꯐꯝ ꯑꯃꯗꯅꯤ ꯂꯦꯝꯕꯤꯒꯤ ꯃꯌꯨꯝ ꯂꯩꯔꯤꯕꯗꯣ꯫ ꯊꯪꯅꯕ ꯈꯨꯜ ꯑꯅꯤ ꯐꯥꯎꯅꯕ ꯌꯥꯕ ꯆꯥꯏꯔꯦꯟ ꯍꯥꯏꯔꯤꯕ ꯃꯈꯣꯏꯅ ꯂꯩꯔꯤꯕ ꯈꯨꯟꯗꯨꯒꯤ ꯑꯣꯏꯅ ꯏꯃꯥ ꯄꯥꯟꯊꯣꯏꯕꯤꯒꯤ ꯂꯥꯏꯀꯣꯟ ꯑꯃꯗꯤ ꯂꯥꯏꯒꯤ ꯁꯪꯂꯦꯟ ꯂꯩ꯫ ꯂꯥꯏꯕꯨꯡꯗ ꯑꯆꯧꯕ ꯃꯈꯜꯒꯤ ꯎ ꯋꯥ ꯀꯌꯥ ꯑꯃꯁꯨ ꯃꯔꯥꯡ ꯀꯥꯏꯅ ꯍꯧꯏ꯫ ꯂꯩꯔꯤꯕ ꯂꯥꯏꯀꯣꯜꯁꯤꯒ ꯏꯅꯛ ꯅꯛꯅꯔꯦ ꯆꯦꯜꯂꯤꯕ ꯇꯨꯔꯦꯜꯗꯨꯁꯨ꯫ ꯈꯣꯡꯗꯨ ꯅꯨꯔꯥ ꯅꯟꯅ ꯅꯟꯅ ꯁꯦꯕꯠ ꯃꯁꯤꯡꯗꯨꯅ ꯑꯃꯃꯝꯇ ꯑꯣꯏꯅ ꯎꯔꯛꯄꯅꯤ ꯃꯥꯒꯤ ꯃꯤꯠꯇ ꯑꯀꯣꯏꯕꯒꯤ ꯐꯤꯕꯝꯁꯤꯡ ꯑꯗꯣ꯫ ꯂꯩꯔꯦꯟ ꯆꯤꯡꯁꯥ ꯅꯥꯄꯣꯝꯗꯨ ꯎꯕꯗ ꯄꯨꯛꯅꯤꯡ ꯅꯨꯡꯉꯣꯟꯕꯁꯨ ꯐꯥꯎꯏ꯫ ꯋꯥꯈꯜꯗ ꯈꯜꯂꯤ, "ꯉꯁꯤꯗꯒꯤ ꯅꯁꯥꯏꯀꯣꯟꯗ ꯇꯤꯜꯂꯕꯅꯤ꯫ ꯂꯝꯗꯝꯁꯤꯕꯨ ꯀꯣꯜꯂꯤꯕ ꯏꯕꯨꯙꯧ ꯏꯕꯦꯟꯙꯧꯁꯤꯡ, ꯅꯁꯨ ꯂꯥꯏꯕꯛ ꯊꯤꯕꯤꯅ ꯌꯨꯝ ꯊꯥꯗꯣꯛꯇꯨꯅ ꯂꯥꯛꯄ ꯉꯁꯤꯗꯒꯤ ꯆꯪꯖꯐꯝ ꯂꯧꯔꯒꯦ꯫" ꯑꯁꯤ ꯍꯥꯏꯔꯒ ꯂꯩꯔꯦꯟ ꯃꯗꯣꯝ ꯋꯥꯈꯜ ꯅꯨꯡꯉꯥꯏꯇꯕꯗꯣ ꯈꯔꯇ ꯑꯣꯏꯔꯁꯨ ꯐꯥꯖꯤꯟꯖꯩ꯫ ꯃꯁꯥ ꯁꯦꯡꯕ ꯂꯣꯏꯔꯗꯨꯅ ꯅꯨꯃꯤꯗꯥꯡꯒꯤ ꯆꯔꯥ ꯉꯟꯇꯥꯅ ꯆꯥꯔꯦ꯫ ꯂꯝꯁꯥꯡ ꯂꯥꯛꯄꯒꯤ ꯋꯥꯕꯅ ꯃꯥꯗꯤ ꯆꯥꯛ ꯇꯣꯛꯂꯕ ꯃꯇꯨꯡ ꯑꯗꯨꯝ ꯀꯣꯛꯀ ꯃꯣꯟꯒ ꯇꯥꯏꯅꯈꯤꯕꯗ ꯁꯤꯁꯤꯈꯩ ꯇꯨꯝꯊꯈ꯭ꯔꯦ꯫ ꯂꯩꯔꯦꯟꯒꯤ ꯃꯇꯧꯗꯨꯗ ꯑꯃꯨꯛꯁꯨ ꯊꯣꯏꯕꯤ ꯅꯨꯡꯉꯥꯏꯖꯗꯦ꯫ ꯍꯥꯏꯅ ꯍꯥꯏꯅ ꯃꯥꯒꯤꯗꯤ ꯃꯃꯥ ꯂꯩ, ꯑꯗꯨꯕꯨ ꯂꯩꯔꯦꯟꯒꯤꯗꯤ ꯂꯩꯔꯁꯨ ꯃꯃꯤꯡ ꯈꯛꯇ ꯉꯥꯏꯔꯦ꯫ ꯊꯣꯏꯕꯤꯗꯤ ꯃꯣꯏꯊꯥꯞ ꯅꯥꯏꯔꯦ꯫ ꯇꯨꯝꯗꯔꯤ꯫ ꯐꯃꯥꯡꯗꯨꯗ ꯐꯝꯂꯗꯨꯅ ꯃꯁꯥꯒꯤ ꯅꯤꯉꯣꯜ ꯀꯥꯗꯨꯗ ꯋꯥꯡꯂꯦꯟ ꯃꯇꯝꯅ ꯊꯦꯡꯖꯤꯜꯂꯛꯄꯒ ꯃꯣꯏꯊꯥꯞ ꯅꯥꯏꯔꯝꯕ ꯊꯣꯏꯕꯤꯁꯨ ꯇꯨꯝꯕ ꯆꯪꯂꯛꯂꯦ꯫ ꯑꯍꯤꯡ ꯏꯆꯤꯛ ꯍꯨꯟꯕ ꯃꯇꯝ ꯑꯣꯏꯔꯛꯂꯦ꯫ ꯇꯨꯝꯗꯨꯅ ꯂꯩꯕꯤ ꯂꯦꯝꯕꯤꯗꯣ ꯃꯁꯝ ꯃꯅꯥ ꯄꯨꯟꯁꯤꯜꯂꯒ ꯃꯤ ꯇꯥꯈꯤꯅꯤ ꯃꯇꯥꯒꯨꯝ ꯇꯞꯅ ꯃꯃꯥꯡ ꯊꯣꯡꯗꯣ ꯍꯥꯡꯗꯣꯛꯂꯒ ꯊꯣꯛꯂꯛꯂꯦ꯫ ꯏꯆꯝ ꯆꯝꯕ ꯑꯔꯥꯏꯕ ꯅꯨꯄꯤ ꯑꯃꯗꯤ ꯑꯣꯏꯔꯝꯗ꯭ꯔꯦ ꯂꯦꯝꯕꯤꯁꯨ꯫ ꯃꯤꯑꯣꯏꯕꯅ ꯑꯊꯦꯡꯕ ꯑꯍꯤꯡ ꯄꯥꯝꯕꯕꯨ ꯀꯔꯤꯒꯤ ꯑꯣꯏꯅꯤ? ꯀꯔꯤꯒꯨꯝꯕ ꯐꯠꯇꯕ ꯑꯆꯧꯕ ꯃꯔꯝ ꯑꯃ ꯂꯩꯔꯕꯅꯤ꯫ ꯄ꯭ꯔꯞ ꯄ꯭ꯔꯞ ꯈꯣꯡꯊꯥꯡ ꯃꯈꯣꯜꯗꯨ ꯊꯣꯛꯍꯟꯗꯅ ꯊꯣꯔꯛꯂꯦ꯫ ꯃꯥꯅ ꯅꯪꯍꯧꯔꯣꯏ ꯃꯇꯥꯒꯨꯝ ꯊꯣꯛꯂꯛꯄꯗ ꯊꯣꯡꯒꯥꯜꯗ ꯃꯨꯁꯤ ꯃꯨꯁꯤꯔꯕ ꯎꯆꯥꯟ ꯃꯩꯔꯥ ꯑꯃ ꯄꯥꯏꯔꯒ ꯂꯦꯞꯄꯗꯨ ꯎꯔꯦ꯫ ꯇꯣꯝꯆꯧꯅꯤ ꯂꯦꯞꯂꯒ ꯂꯩꯔꯝꯂꯤꯕꯗꯣ꯫ ꯇꯣꯝꯆꯧ ꯑꯃꯗꯤ ꯂꯦꯝꯕꯤ ꯑꯋꯥꯏ ꯑꯈꯨꯝ ꯇꯧꯅꯩ꯫ "ꯇꯥꯗ, ꯉꯥꯎꯔꯕꯣ? ꯃꯩꯌꯣ ꯀꯩꯍꯣ? ꯊꯥꯁꯤꯔꯛꯄꯁꯤꯗ ꯑꯩꯕꯨ ꯂꯥꯏ ꯑꯣꯛꯅꯔꯒ ꯁꯤꯌꯨ ꯍꯥꯏꯔꯤꯕ꯭ꯔꯥꯅꯦ? ꯑꯗꯨꯃꯛꯇꯤ ꯅꯆꯟꯗꯤ ꯍꯥꯏꯖꯈꯤꯕ ꯂꯩꯇꯦ꯫ ꯀꯤꯅꯦ ꯑꯃꯝꯕ ꯑꯍꯤꯡꯗꯤ ꯑꯩꯁꯨ꯫ ꯆꯥꯏꯔꯦꯟ ꯄꯨꯝꯕ ꯈꯨꯕꯥꯛꯅꯨꯡꯗ ꯍꯥꯞꯄ ꯉꯝꯕ ꯇꯥꯗꯅ ꯀꯤꯔꯕ? ꯃꯁꯤꯕꯨ ꯃꯤꯅ ꯇꯥꯔꯒ ꯀꯗꯥꯏ ꯐꯥꯎꯕ ꯊꯥꯖꯗꯣꯏꯅꯣ ꯇꯥꯗ?" "ꯌꯥꯔꯦꯍꯦ, ꯂꯦꯝꯕꯤ, ꯅꯪꯒꯤ ꯆꯤꯟꯁꯤꯁꯨ꯫ ꯑꯩꯅ ꯎꯆꯥꯟ ꯃꯩꯔꯥ ꯑꯃ ꯆꯝꯂꯒ ꯂꯥꯛꯄꯒꯤꯕꯨ ꯑꯁꯨꯛ ꯌꯥꯝꯅ ꯉꯥꯡꯅꯕꯁꯤꯕꯨ? ꯑꯩꯅ ꯍꯥꯏꯖꯔꯤꯁꯦ ꯇꯥꯗꯒꯤ ꯐꯅꯕ ꯍꯥꯏꯕꯅꯤ꯫ ꯑꯍꯤꯡꯁꯤꯗ ꯃꯩꯉꯥꯜꯗꯨ ꯃꯤꯅ ꯎꯔꯗꯤ ꯀꯔꯤ ꯍꯥꯏꯅꯅꯤ? ꯑꯍꯤꯡꯁꯤꯗꯕꯨ ꯀꯅꯥꯅ ꯎꯒꯗꯣꯏꯅꯣꯅꯦ? ꯃꯔꯩ ꯇꯥꯔꯦ ꯇꯥꯗ꯫ ꯇꯣꯛꯑꯁꯤ ꯑꯗꯨꯗꯤ, ꯇꯦꯟꯁꯤꯜꯂꯁꯤ꯫" "ꯗꯥꯗꯥ, ꯑꯩꯅ ꯍꯥꯏꯕ ꯅꯨꯄꯤ ꯃꯆꯥꯗꯣ ꯌꯨꯝꯗ ꯄꯨꯔꯛꯂꯦ꯫ ꯑꯩꯒꯤ ꯋꯥꯗꯤ ꯍꯥꯏꯅꯈꯤꯕ ꯋꯥ ꯉꯥꯛꯀꯦ꯫ ꯃꯈꯥ ꯇꯥꯕ ꯊꯕꯛꯇꯤ ꯇꯥꯗꯅ ꯇꯧꯕꯤꯕ ꯇꯥꯔꯦ꯫ ꯇꯧꯅꯤꯅ ꯇꯧꯔꯗꯤ ꯑꯩꯗꯤ ꯃꯥꯏ ꯄꯥꯛꯇꯕ ꯌꯥꯗꯦ꯫" "ꯀꯔꯤ ꯍꯥꯏꯕ? ꯅꯨꯄꯤ ꯃꯆꯥꯗꯨ ꯅꯣꯏꯗ ꯂꯩꯔꯦ ꯍꯥꯏꯕ? ꯇꯥꯕꯗ ꯑꯣꯟꯊꯣꯛꯅꯕꯨ ꯅꯨꯡꯉꯥꯏꯈ꯭ꯔꯦꯗ꯫" "ꯅꯨꯡꯉꯥꯏꯕꯗꯣ ꯍꯦꯟꯅꯕ ꯅꯨꯡꯉꯥꯏꯅꯕ ꯁꯤꯟꯕꯤꯔꯣ꯫ ꯃꯉꯣꯟꯗ ꯌꯥꯎꯕ ꯃꯌꯥꯏꯗꯣ ꯆꯤꯡꯊꯣꯛꯄꯤꯔꯣ꯫ ꯃꯗꯨꯃꯛꯅꯤ ꯑꯩꯅ ꯇꯧꯗꯣꯏꯁꯦ꯫ ꯃꯥꯒꯤ ꯃꯌꯥꯏ ꯄꯨꯝꯕ ꯆꯤꯡꯊꯣꯛꯀꯗꯣꯏꯅꯤ꯫ ꯗꯥꯗꯥ, ꯇꯧꯕꯇꯕꯨ ꯊꯕꯛꯁꯤ ꯇꯧꯕꯗ ꯑꯩꯒꯤ ꯈꯨꯖꯤꯟ ꯊꯧꯔꯥꯡꯅꯤ ꯍꯥꯏꯕ ꯇꯥꯗꯅ ꯈꯪꯍꯜꯂꯛꯄꯗꯤ ꯌꯥꯔꯣꯏ꯫" ꯂꯦꯝꯕꯤꯒꯤ ꯋꯥꯗꯣ ꯃꯈꯥ ꯇꯥꯗ꯭ꯔꯦ꯫ ꯍꯣꯏ ꯍꯥꯏꯕꯒꯤ ꯃꯑꯣꯡꯅꯤ ꯃꯉꯛꯇꯃꯛ ꯍꯥꯏ ꯇꯣꯝꯆꯧꯗꯣ꯫ ꯇꯣꯝꯆꯧ ꯑꯃꯗꯤ ꯂꯦꯝꯕꯤ ꯑꯃꯝꯕꯗꯨꯗ ꯋꯥ ꯇꯥꯊꯣꯛ ꯇꯥꯁꯤꯟ ꯇꯧꯕꯒꯤ ꯃꯑꯣꯡꯅꯤ ꯃꯨꯔꯨꯝ ꯃꯨꯔꯨꯝ ꯁꯣꯟꯅꯩ꯫ ꯃꯈꯥ ꯇꯥꯅ ꯁꯥꯟꯅꯔꯤꯕ ꯋꯥꯔꯤ ꯑꯗꯣ ꯀꯔꯤ ꯋꯥꯔꯤ ꯁꯥꯟꯅꯔꯤ ꯍꯥꯏꯕꯗꯨꯗꯤ ꯀꯅꯥꯁꯨ ꯍꯥꯏꯕ ꯉꯝꯗꯦ꯫ ꯂꯩꯔꯦꯟꯒꯤ ꯄꯨꯟꯁꯤꯗ ꯀꯔꯝꯕ ꯑꯆꯧꯕ ꯅꯣꯡꯂꯩ ꯑꯃ ꯂꯥꯛꯅꯕ ꯁꯤꯜꯂꯤꯕꯅꯣ ꯍꯥꯏꯕꯁꯨ ꯀꯅꯥꯁꯨ ꯍꯥꯏꯕ ꯉꯝꯗꯦ꯫ ꯋꯥꯔꯤ ꯁꯥꯀꯩ ꯁꯥꯟꯅꯔꯝꯂꯒ ꯑꯃꯗꯨꯁꯨ ꯃꯌꯨꯝ ꯌꯧꯅꯕ ꯆꯠꯈ꯭ꯔꯦ꯫ ꯂꯦꯝꯕꯤꯁꯨ ꯏꯃꯨꯡꯗ ꯆꯪꯂꯛꯂꯦ꯫ ꯁꯣꯝꯗꯅ ꯀꯝꯗꯧꯔꯤ? ꯑꯃꯨꯛ ꯅꯥꯏꯇꯣꯝ ꯇꯥꯗꯨꯅ ꯂꯩꯍꯧꯔꯕ ꯑꯃꯟꯕ ꯏꯅ ꯀꯨꯠꯄ ꯂꯩꯔꯦꯟꯒꯤ ꯌꯨꯝꯗꯨꯗ ꯁꯨꯛꯂꯕ ꯑꯍꯤꯡꯒꯤ ꯃꯇꯝꯗꯨꯗ ꯇꯝꯅ ꯂꯥꯏ ꯃꯌꯥꯝꯒꯤ ꯈꯨꯟꯗꯤꯟꯐꯝ ꯑꯣꯏꯔꯛꯂꯦ꯫ ꯃꯥꯏꯀꯩ ꯈꯨꯗꯤꯡ ꯃꯤꯀꯞ ꯃꯤꯔꯥꯎꯈꯣꯜ ꯇꯥꯔꯛꯂꯦ꯫ ꯌꯦꯅꯈꯥ ꯄꯧꯗꯥꯕꯤꯗꯨꯁꯨ ꯊꯣꯔꯛꯂꯦ, ꯍꯤꯡꯅ ꯍꯤꯡꯅ ꯀꯞꯂꯗꯨꯅ꯫ ꯄꯣꯂꯥꯡꯈꯣꯛꯇꯨꯗꯒꯤ ꯂꯩꯃꯥꯡ ꯃꯌꯥꯝ ꯃꯊꯪ ꯃꯊꯪ ꯅꯤꯡꯕ ꯀꯥꯏꯅ ꯊꯣꯔꯛꯂꯦ꯫ "ꯅꯪꯅ ꯇꯥꯏꯕꯪ ꯃꯄꯣꯛꯇ ꯄꯣꯛꯂꯨꯕꯅ ꯑꯩꯈꯣꯏꯒ ꯂꯣꯏꯅꯅꯤꯡꯗ꯭ꯔꯕ꯭ꯔꯥ? ꯅꯪꯅ ꯑꯩꯈꯣꯏꯕꯨ ꯃꯤꯔꯥꯏꯔꯕꯣ? ꯃꯤꯔꯥꯏꯔꯕ꯭ꯔꯥ ꯂꯩꯔꯦꯟ? ꯅꯪꯒꯤ ꯄꯨꯛꯆꯦꯜ ꯉꯛꯇꯕ ꯉꯝꯗꯦ ꯂꯩꯔꯦꯟ꯫ ꯑꯩꯈꯣꯏ ꯅꯪꯕꯨ ꯇꯁꯦꯡꯅ ꯁꯥꯊꯤꯅ ꯋꯥꯔꯧꯏ꯫" ꯂꯩꯃꯥꯡꯁꯤꯡꯗꯨꯒꯤ ꯃꯔꯛꯇ ꯄꯦꯟꯗꯕꯒꯤ ꯈꯣꯜꯂꯥꯎ ꯂꯥꯎꯔꯦ꯫ ꯂꯩꯃꯥꯡꯁꯤꯡꯗꯨꯒꯤ ꯃꯔꯛꯇ ꯑꯃꯅ, "ꯃꯥꯅ ꯑꯁꯨꯝꯅ ꯑꯩꯈꯣꯏꯕꯨ ꯃꯅꯥ ꯊꯥꯅꯗꯕ, ꯍꯥꯏꯅꯈꯤꯕ ꯋꯥꯔꯝ ꯄꯨꯝꯕ ꯀꯥꯎꯊꯣꯛꯇꯨꯅ ꯑꯩꯈꯣꯏꯕꯨ ꯊꯥꯗꯣꯛꯂꯝꯂꯒ ꯆꯠꯈꯤꯕꯗꯤ ꯃꯥꯁꯨ ꯂꯥꯜꯂꯤꯗꯅ꯫ ꯑꯩꯗꯤ ꯇꯨꯃꯤꯟꯅ ꯂꯩꯕ ꯉꯝꯂꯣꯏ꯫ ꯃꯥꯒꯤ ꯈꯣꯡꯒꯨꯜ ꯂꯤꯔꯨꯅꯤ꯫" ꯌꯦꯅꯈꯥ ꯄꯧꯗꯥꯕꯤꯗꯨꯅ ꯈꯥꯝꯖꯤꯜꯂꯦ꯫ "ꯉꯥꯏꯈꯣ, ꯅꯃꯨ ꯇꯥꯏꯕꯪ ꯃꯤꯒꯨꯝ ꯐꯤꯡꯒꯠꯈꯤꯅꯨ꯫ ꯑꯁꯥꯎꯕ ꯄꯨꯝꯕ ꯐꯥꯊꯧ꯫ ꯃꯍꯥꯛꯅ ꯆꯠꯈꯤꯕꯁꯦ ꯀꯨꯏꯅ ꯀꯩꯗꯧꯅꯨꯡꯗ ꯃꯐꯝꯗꯨꯗ ꯄꯟꯊꯗꯨꯅ ꯂꯩꯕ ꯉꯝꯂꯣꯏ꯫ ꯇꯟꯅꯗ ꯌꯨꯝꯁꯤꯗ ꯑꯃꯨꯛ ꯍꯜꯂꯛꯈꯤꯅꯤ꯫ ꯑꯩꯉꯣꯟꯗ ꯈꯪꯖꯕ ꯑꯃ ꯂꯩ꯫ ꯀꯩꯗꯧꯅꯨꯡꯗ ꯃꯥꯅ ꯃꯤꯔꯥꯏꯕ ꯉꯝꯂꯣꯏꯌꯦ꯫" ꯂꯩꯃꯥꯡ ꯑꯃꯅ, "ꯃꯁꯤ ꯐꯅ ꯑꯣꯏꯗꯨꯅꯁꯨ ꯑꯩꯈꯣꯏꯅ ꯃꯥꯒꯤꯗꯃꯛ ꯂꯦꯡꯗꯅ ꯂꯩꯔꯤ꯫ ꯄꯥꯝꯕꯣꯝ ꯇꯤꯡꯂꯤ ꯍꯥꯏꯕ ꯃꯍꯥꯛ ꯀꯔꯤꯒꯤ ꯀꯥꯎꯊꯣꯛꯂꯤ? ꯃꯃꯤꯒꯨꯝ ꯃꯇꯝ ꯄꯨꯝꯕꯗ ꯏꯟꯅꯗꯨꯅ ꯂꯩꯕ ꯑꯩꯈꯣꯏꯕꯨ ꯁꯦꯟꯅꯈꯥꯏꯅ ꯃꯩꯆꯥꯛ ꯄꯤꯕꯅꯤ꯫" ꯌꯦꯅꯈꯥ ꯄꯧꯗꯥꯕꯤꯗꯨꯅ, "ꯐꯤꯡꯒꯠꯅꯒꯅꯨ, ꯅꯣꯏꯕꯨ ꯀꯩꯗꯧꯔꯒꯦ? ꯑꯩꯅ ꯍꯥꯏꯔꯤꯁꯦ ꯇꯥꯎ꯫ ꯍꯟꯖꯤꯟ ꯍꯟꯖꯤꯟ ꯑꯩꯕꯨ ꯋꯥ ꯌꯥꯝꯅ ꯉꯥꯡꯍꯟꯒꯅꯨ꯫ ꯉꯁꯤ ꯅꯈꯣꯏꯗ ꯉꯥꯡꯂꯤꯁꯤꯅ ꯑꯔꯣꯏꯕꯁꯨ ꯑꯣꯏꯒꯦ꯫ ꯑꯩꯕꯨ ꯊꯥꯖꯧ, ꯃꯍꯥꯛ ꯌꯨꯝꯁꯤꯗ ꯁꯣꯏꯗꯅ ꯍꯜꯂꯛꯈꯤꯅꯤ꯫ ꯃꯇꯝꯗꯨ ꯐꯥꯎꯕ ꯋꯥꯔꯁꯨ ꯋꯥꯅ ꯑꯩꯈꯣꯏ ꯉꯥꯏꯔꯁꯤ꯫" ꯑꯁꯨꯝꯅ ꯂꯥꯏꯁꯤꯡꯗꯨ ꯊꯦꯝꯖꯤꯜꯂꯤ꯫ ꯇꯥꯟꯖꯥꯁꯤꯗ ꯑꯍꯤꯡꯁꯤꯃꯛꯀꯤ ꯂꯥꯏꯁꯤꯡꯁꯤꯅ ꯈꯨꯟꯗꯤꯟꯅꯔꯤꯉꯩ ꯂꯩꯀꯥꯏꯗꯨꯗ ꯂꯩꯕ ꯍꯨꯔꯥꯟꯕ ꯑꯅꯤ ꯌꯨꯝꯗꯨꯗ ꯍꯨꯔꯥꯟꯕ ꯆꯪꯂꯛꯂꯦ꯫ ꯂꯩꯌꯥꯝꯁꯤꯡꯗꯨ ꯋꯥꯔꯤ ꯁꯥꯟꯅꯔꯝꯕꯗꯒꯤ ꯇꯥꯏꯕꯪ ꯃꯤ ꯂꯥꯛꯄꯒꯤ ꯁꯃꯤꯟ ꯐꯪꯕꯗꯒꯤ ꯂꯣꯠꯈ꯭ꯔꯦ꯫ ꯑꯗꯨꯕꯨ ꯏꯔꯥꯏ ꯂꯥꯏꯅ ꯈꯪꯏ꯫ ꯆꯪꯁꯤꯟꯗꯨꯅ ꯌꯦꯡꯂꯨꯕ ꯃꯇꯝꯗ ꯍꯨꯔꯥꯟꯕ ꯑꯅꯤ ꯌꯨꯝꯁꯤꯗ ꯃꯤ ꯂꯩꯇ꯭ꯔꯦ ꯍꯥꯏꯕꯒꯤ ꯃꯇꯥꯒꯨꯝ ꯄꯣꯠ ꯆꯩ ꯍꯨꯕ ꯆꯪꯂꯛꯂꯤꯕ꯫ ꯈꯣꯝꯕ ꯑꯃꯗꯤ ꯊꯣꯝꯕ ꯀꯧꯕ ꯄꯨꯡꯕꯥ ꯀꯥꯏꯗꯕ ꯍꯨꯔꯥꯟꯕ ꯑꯅꯤꯗꯣ ꯁꯨꯃꯥꯡꯗꯨꯗ ꯂꯦꯞꯂꯨꯔꯦ꯫ ꯑꯅꯤꯗꯣ ꯃꯈ꯭ꯋꯥꯡ ꯃꯦꯠꯂꯗꯨꯅ ꯋꯥꯔꯤ ꯁꯥꯟꯅꯩ꯫ "ꯆꯨꯝꯗꯤ ꯆꯨꯝꯃꯦꯀꯣ?" "ꯆꯨꯝꯗ꯭ꯔꯗꯤ ꯀꯩꯅꯣ? ꯑꯩꯅ ꯄꯨꯔꯛꯄ ꯄꯥꯎꯕꯣ?" "ꯅꯪꯅ ꯄꯨꯔꯛꯄ ꯄꯥꯎꯁꯤꯅꯤ ꯑꯩꯅ ꯌꯥꯝꯅ ꯀꯤꯔꯤꯁꯦ꯫ ꯅꯍꯥꯟꯃꯨꯛꯁꯨ ꯃꯤ ꯂꯩꯇꯦ ꯂꯩꯇꯦ ꯍꯥꯏꯔꯒ ꯁꯤꯟꯅꯤꯡꯆꯤꯠꯇ ꯃꯤꯒꯤ ꯈꯨꯠꯇꯒꯤ ꯅꯥꯟꯊꯣꯔꯛꯂꯒ ꯍꯤꯡꯍꯧꯕꯗꯣ꯫ ꯍꯟꯗꯛꯃꯨꯛꯇꯤ ꯇꯧꯔꯔꯣꯏꯗ ꯊꯥꯖꯧ꯫ ꯉꯁꯥꯏꯅ ꯑꯩꯅ ꯑꯌꯨꯛ ꯅꯨꯡꯊꯤꯜ ꯀꯣꯏꯆꯠ ꯆꯠꯄꯗ ꯌꯨꯝꯁꯤ ꯃꯤ ꯂꯩꯅꯗ꯭ꯔꯦ ꯍꯥꯏꯕ ꯑꯆꯠ ꯑꯋꯣꯡꯁꯤꯡꯒꯤ ꯃꯆꯤꯟꯗꯒꯤ ꯇꯥꯔꯕꯅꯤ꯫ ꯁꯤꯡꯗꯤ ꯁꯤꯡꯕꯖꯥꯠꯅꯤꯍꯦ ꯊꯣꯝꯕ ꯅꯪꯁꯦ꯫ ꯑꯗꯨꯅꯕꯨ ꯍꯨꯔꯥꯟꯕ ꯍꯥꯏꯕ ꯁꯤꯟꯐꯝꯁꯤꯗ ꯍꯔꯥꯎ ꯍꯔꯥꯎꯅ ꯈꯣꯡ ꯊꯥꯡꯖꯤꯜꯂꯛꯏꯁꯤꯅꯤ꯫ ꯀꯩꯗꯧꯔꯨꯅꯤ? ꯏꯈꯨꯠꯇ ꯊꯣꯛꯂꯕꯅꯤ꯫ ꯁ꯭ꯋꯥꯏꯗ ꯑꯔꯦꯝꯕꯗ ꯃꯇꯝ ꯃꯥꯡꯍꯟꯗꯨꯅ ꯈꯟꯅ ꯅꯩꯅꯔꯒ ꯀꯔꯤ ꯀꯥꯟꯅꯅꯤ? ꯆꯪꯁꯤꯜꯂꯁꯤ, ꯈꯨꯠ ꯆꯥꯕ ꯊꯤꯔꯨꯁꯤ꯫ ꯍꯣꯏꯅꯦ, ꯑꯗꯣ ꯌꯨꯝꯗꯥꯁꯤꯒ ꯍꯥꯏꯔꯨꯔꯗꯤ ꯃꯃꯜ ꯌꯥꯝꯕ ꯄꯣꯠ ꯆꯩꯕꯨ ꯂꯩꯔꯝꯗꯧ ꯃꯥꯟꯗꯦꯕꯨ꯫ ꯊꯥꯖꯗꯕ ꯀꯣꯝꯗ ꯉꯥ ꯂꯩꯕꯅꯤ꯫ ꯀꯅꯥꯅ ꯈꯪꯕ, ꯇꯥꯟ ꯆꯥꯟꯅꯔꯨꯗꯨꯅ ꯃꯃꯜ ꯌꯥꯝꯕ ꯄꯣꯠ ꯆꯩ ꯐꯪꯕ꯫ ꯍꯣꯏꯅꯦ, ꯃꯗꯨꯁꯨ ꯈꯟꯅꯕ ꯌꯥꯕ ꯋꯥꯐꯝꯅꯤ꯫" ꯑꯁꯨꯝꯅ ꯑꯅꯤꯁꯦ ꯍꯔꯥꯎ ꯍꯔꯥꯎꯅ ꯁꯨꯃꯥꯡꯗ ꯂꯦꯞꯂꯝꯕꯗꯒꯤ ꯃꯥꯡꯒꯣꯜ ꯇꯝꯅ ꯀꯥꯈꯠꯀꯦ ꯍꯦꯛ ꯇꯧꯕꯒ ꯃꯅꯪꯒꯜꯁꯤꯡꯗꯨꯗ ꯅꯨꯡꯅ ꯊꯣꯝꯃꯛꯏ꯫ "ꯑꯌꯣ, ꯑꯌꯣ, ꯑꯌꯣ, ꯑꯌꯣ!" ꯍꯥꯏꯗꯨꯅ ꯑꯅꯤꯗꯣ ꯌꯥꯡꯂꯦꯟ ꯊꯦꯛꯇꯣꯛꯏ꯫ ꯇꯨꯡ ꯍꯟꯅ ꯑꯣꯟꯊꯣꯛꯇꯨꯅ ꯀꯅꯥꯅꯣ ꯊꯣꯝꯃꯛꯏꯁꯦ ꯍꯥꯏꯗꯨꯅ ꯌꯦꯡꯉꯤ꯫ ꯑꯗꯨꯕꯨ ꯀꯅꯥꯁꯨ ꯂꯩꯕ ꯎꯗꯦ꯫ ꯑꯅꯤꯗꯣ ꯑꯋꯥꯏ ꯈꯨꯝ ꯇꯧꯅꯩ꯫ "ꯀꯅꯥꯅꯣꯅꯦ ꯑꯃꯝꯕꯁꯤꯗ ꯈꯨꯗꯣꯡꯆꯥꯕ ꯂꯧꯔꯒ ꯃꯤꯒꯤ ꯌꯥꯡꯂꯦꯟꯁꯤꯗꯕꯨ ꯊꯣꯝꯐꯝ ꯏꯔꯩ ꯂꯩꯇꯕꯗꯧꯅ ꯉꯥꯏꯍꯥꯛꯇꯤ ꯅꯤꯡꯁꯥ ꯊꯤꯡꯉꯦꯗꯅ?" "ꯍꯣꯏꯅꯦ ꯏꯇꯥꯎ, ꯍꯦꯟꯃꯟꯗ꯭ꯔꯥ ꯍꯥꯏꯕꯅꯦ꯫ ꯀꯅꯥꯁꯨ ꯂꯩꯕ ꯎꯗꯦꯅꯦ ꯇꯧꯔꯤꯁꯦ꯫ ꯑꯩꯈꯣꯏ ꯅꯠꯇꯕ ꯑꯇꯣꯞꯄ ꯍꯨꯔꯥꯟꯕꯒ ꯆꯪꯂꯕ ꯖꯥꯠꯂꯥ?" ꯑꯁꯨꯝꯅ ꯑꯅꯤꯗꯣ ꯍꯥꯏꯅꯔꯤꯉꯩ ꯃꯃꯥꯡ ꯊꯣꯡ ꯑꯗꯣ ꯃꯈꯣꯏ ꯑꯅꯤꯒꯤ ꯃꯤꯃꯥꯡꯗ ꯃꯊꯟꯇ ꯇꯞꯅ ꯒꯦ ꯂꯥꯎꯅ ꯍꯥꯡꯗꯣꯔꯛꯑꯦ꯫ ꯊꯣꯡ ꯍꯥꯡꯕꯒꯤ ꯃꯈꯣꯜꯗꯨꯅ ꯑꯆꯤꯛꯄ ꯑꯍꯤꯡꯗꯨꯗ ꯅꯤꯜꯂꯦ꯫ ꯅꯨꯡꯁꯤꯠꯁꯨ ꯑꯗꯨꯝ ꯑꯍꯤꯡ ꯑꯗꯨꯗ ꯆꯥꯡ ꯑꯃꯗ ꯁꯤꯠꯂꯦ꯫ ꯑꯅꯤꯗꯣ ꯊꯧꯁꯥ ꯋꯥꯁꯥꯗꯅ, "ꯏꯍꯦ, ꯏꯋꯥ ꯍꯦꯛ ꯋꯥꯗꯅ ꯍꯨꯔꯥꯜꯂꯨ ꯂꯥꯎ ꯍꯥꯏꯕꯒꯤ ꯇꯔꯥꯝ ꯇꯔꯥꯝ ꯇꯧꯗꯨꯅ ꯑꯩꯈꯣꯏꯕꯨ ꯑꯣꯛꯂꯤꯔꯤꯅꯦ ꯇꯧꯔꯤꯁꯦ꯫ ꯉꯛꯁꯝꯁꯤꯗ ꯂꯩ ꯄꯔꯦꯡ ꯁꯤꯕꯤꯗꯦꯗ ꯈꯥꯛꯏ꯫ ꯍꯣꯏꯅꯦ, ꯅꯨꯡꯉꯥꯏꯔꯤꯌꯦ ꯑꯩꯗꯤ ꯀꯨꯝꯍꯩꯁꯦ꯫ ꯊꯣꯡ ꯍꯥꯡꯕꯒꯤ ꯑꯋꯥꯕ ꯂꯩꯇ꯭ꯔꯦ꯫ ꯏꯀꯣꯝ ꯍꯦꯛ ꯀꯣꯝꯂꯗꯅ ꯇꯧꯔꯤꯁꯦ꯫ ꯅꯊꯧ ꯄꯥꯡꯖꯔꯣ ꯂꯥꯎ ꯀꯨꯕꯤꯕꯒ ꯆꯞ ꯃꯥꯟꯅꯈ꯭ꯔꯦ ꯇꯧꯔꯤꯁꯦ꯫" "ꯍꯣꯏꯅꯦ ꯏꯇꯥꯎ, ꯂꯥꯏꯅ ꯆꯥꯟꯕ ꯍꯥꯏꯗꯨꯅꯤ ꯇꯧꯔꯤꯁꯦ꯫ ꯃꯅꯨꯡꯁꯤꯗꯤ ꯄꯨꯝꯃꯝ ꯃꯝꯂꯦꯅꯦ ꯇꯧꯔꯤꯁꯦ꯫ ꯊꯥꯁꯤꯒꯤ ꯊꯝꯃꯝꯕ ꯑꯍꯤꯡꯒꯗꯣ ꯑꯗꯨꯒ ꯄꯥꯡꯀꯛ ꯑꯣꯏꯔꯦ ꯇꯧꯔꯤꯁꯦ꯫" "ꯍꯩ, ꯃꯝꯃꯒ ꯍꯦꯟꯅ ꯐꯔꯤꯅꯤ ꯑꯄꯪ꯫ ꯃꯀꯨꯃꯛꯇꯤ ꯅꯠꯇꯦ ꯑꯩꯈꯣꯏꯗꯤ꯫ ꯃꯅꯨꯡꯗ ꯀꯔꯤ ꯂꯩ ꯀꯔꯝꯅ ꯎꯅꯤ? ꯑꯩꯅ ꯉꯁꯥꯏ ꯂꯥꯛꯄꯗ ꯎꯆꯥꯟ ꯃꯩꯔꯥ ꯂꯣꯏꯅꯔꯛꯂꯕꯅꯤ꯫" "ꯌꯥꯝ ꯁꯤꯡꯉꯦ ꯅꯪꯁꯦ꯫" "ꯁꯤꯡꯗ꯭ꯔꯗꯤ ꯀꯩꯅꯣ? ꯁꯤꯡꯃꯟꯗꯅꯕ ꯄꯁꯤꯡ ꯊꯣꯛꯀꯅꯤ꯫ ꯃꯩꯁꯦ ꯆꯨꯕꯅ ꯐꯔꯦ꯫ ꯑꯗꯨꯒ ꯏꯃꯨꯡꯗ ꯆꯪꯉꯁꯦ꯫" ꯑꯁꯤ ꯍꯥꯏꯔꯒ ꯎꯆꯥꯟ ꯃꯌꯥꯗꯣ ꯆꯨꯈꯠꯅꯕ ꯍꯣꯠꯅꯩ꯫ ꯑꯗꯨꯕꯨ ꯑꯍꯤꯡꯗ ꯁꯤꯠꯄ ꯃꯉꯥꯎ ꯊꯤꯕ ꯅꯨꯡꯁꯤꯠꯇꯨꯅ ꯃꯔꯝ ꯑꯣꯏ ꯎꯆꯥꯟ ꯃꯌꯥꯗꯨꯗꯤ ꯆꯥꯛꯎ ꯍꯥꯏꯕ ꯌꯥꯔꯝꯗꯦ꯫ ꯇꯥꯟꯖꯥꯗꯨꯗ ꯃꯤ ꯂꯩꯇꯕ ꯌꯨꯝꯗꯨꯒꯤ ꯃꯅꯨꯡꯗꯒꯤ ꯃꯁꯤꯡ ꯊꯤꯉꯝꯗ꯭ꯔꯕ ꯇꯟꯗꯜ ꯃꯉꯥꯜ ꯂꯤꯁꯤꯡ ꯄꯥꯏꯊꯣꯔꯛꯏ꯫ ꯃꯩ ꯆꯥꯛꯇꯕꯒꯤ ꯈꯣꯏꯗꯧ ꯁꯥꯎꯒꯠꯂꯤꯉꯩ ꯑꯅꯤꯗꯣ ꯌꯥꯝꯈ꯭ꯔꯕ ꯇꯟꯗꯜ ꯃꯌꯥꯝꯗꯣ ꯄꯥꯏꯊꯣꯔꯛꯄꯗꯨꯗ ꯃꯌꯥ ꯀꯥꯗꯨꯅ ꯌꯦꯡꯂꯒ ꯂꯩ꯫ ꯑꯅꯤꯗꯨ ꯑꯃꯨꯛ ꯋꯥ ꯉꯥꯡꯅꯩ꯫ "ꯀꯗꯥꯏꯗꯒꯤ ꯇꯟꯗꯟꯅꯣ ꯌꯥꯝꯈ꯭ꯔꯕ ꯇꯟꯗꯟ ꯃꯌꯥꯝꯁꯤꯕꯣ? ꯌꯨꯝꯗ ꯇꯟꯗꯟ ꯆꯪꯕꯁꯦ ꯐꯠꯇꯤ ꯐꯠꯇꯦ ꯍꯥꯏꯕꯗꯥꯏ? ꯃꯤ ꯂꯩꯇꯕ ꯌꯨꯝꯁꯤ ꯇꯟꯗꯜ ꯂꯤꯁꯤꯡꯅ ꯁꯪꯂꯕ ꯖꯥꯠꯂꯣ ꯏꯇꯥꯎ?" "ꯍꯣꯏꯅꯦ, ꯑꯗꯨꯅꯤꯅꯦ ꯑꯩꯁꯨ ꯈꯜꯂꯤꯁꯦ꯫ ꯍꯥꯏꯖꯤꯟꯈꯤ ꯌꯥꯝꯃꯦ꯫ ꯂꯃꯥꯡ ꯇꯨꯃꯥꯡꯗ ꯂꯩꯕ ꯇꯟꯗꯟ ꯃꯈꯩ ꯌꯨꯝꯁꯤꯗ ꯁꯨꯔꯨ ꯁꯨꯔꯨ ꯅꯩꯁꯤꯜꯂꯒ ꯂꯩꯕꯗꯨꯝ ꯃꯥꯜꯂꯦꯕꯨ ꯁꯤꯗꯤ꯫" ꯑꯁꯨꯝꯅ ꯑꯅꯤꯗꯣ ꯍꯥꯏꯅꯔꯤꯉꯩ ꯌꯨꯝꯗꯨꯒꯤ ꯃꯅꯨꯡꯗꯒꯤ ꯅꯨꯄꯤ ꯑꯃ ꯍꯤꯡꯅ ꯍꯤꯡꯅ ꯂꯥꯎꯅ ꯀꯞꯄꯛꯑꯦ꯫ ꯌꯥꯝ ꯂꯨꯖꯗꯅ ꯀꯞꯄ ꯈꯨꯀꯞꯅꯦ꯫ ꯑꯅꯤꯗꯣ ꯑꯃꯨꯛꯇ ꯆꯞ ꯃꯥꯟꯅꯅ ꯇꯨ ꯈ꯭ꯌꯥꯎ ꯈ꯭ꯌꯥꯎ ꯆꯨꯡꯈꯤ꯫ "ꯅꯪꯕꯨ ꯃꯤ ꯂꯩꯇꯦ ꯍꯥꯏꯗꯥꯏꯅꯦ? ꯑꯗꯨꯒ ꯀꯅꯥꯅꯣ ꯏꯃꯨꯡꯁꯤꯗ ꯀꯞꯂꯤꯁꯤꯅ? ꯁꯦꯔꯥꯟ ꯇꯨꯔꯥꯟ ꯄꯥꯎ ꯄꯨꯔꯛꯂꯒ ꯅꯪ ꯑꯃ ꯏꯕꯣ ꯑꯩꯒꯤ ꯈꯨꯠꯇ ꯆꯩ ꯆꯥꯕ ꯁꯣꯏꯔꯣꯏꯍꯦ ꯅꯪ꯫" "ꯑꯩꯁꯨ ꯈꯪꯗꯦꯃꯤ꯫ ꯅꯪꯅ ꯄꯥꯎ ꯄꯨꯔꯛꯂꯒ ꯈꯪꯗꯦ ꯍꯥꯏꯔꯤꯁꯤꯕꯨ ꯌꯥꯕ꯭ꯔꯕ?" "ꯃꯥꯒꯤ ꯈꯨꯀꯞ ꯂꯥꯀꯞꯁꯦ ꯀꯩꯅꯣꯝ ꯇꯧꯏ꯫ ꯃꯤ ꯃꯥꯟꯗꯦ꯫" "ꯃꯤ ꯀꯞꯄꯕꯨ ꯃꯤ ꯃꯥꯟꯕ ꯃꯥꯟꯗꯕ ꯂꯩꯕ꯭ꯔꯕ? ꯏꯇꯥꯎ, ꯆꯠꯍꯧꯔꯁꯤꯔꯥ? ꯆꯠꯍꯧꯕꯅ ꯐꯒꯗꯕ ꯃꯥꯜꯂꯦ꯫ ꯑꯩꯒꯤ ꯄꯨꯛꯅꯤꯡꯅ ꯇꯠꯇ ꯅꯥꯏ꯫ ꯆꯠꯍꯧꯕꯅ ꯐꯅꯤ꯫" "ꯍꯥꯏ, ꯃꯤꯀꯤ ꯊꯤ꯫ ꯑꯁꯤ ꯌꯧꯅ ꯈꯣꯡꯐꯝ ꯆꯪꯁꯤꯜꯂꯛꯂꯒ ꯍꯟꯗꯣꯛꯀꯗ꯭ꯔꯥ ꯑꯃꯨꯛ?" "ꯏꯇꯥꯎ, ꯃꯥꯒꯤ ꯃꯑꯣꯡ ꯃꯇꯧ ꯈꯨꯀꯞ ꯂꯥꯀꯞꯁꯤꯗꯤ ꯑꯩ ꯇꯁꯦꯡꯅ ꯀꯤꯔꯦ, ꯑꯀꯤꯕ ꯐꯥꯎꯔꯦ꯫ ꯆꯠꯍꯧꯕꯅ ꯐꯒꯅꯤ ꯈꯜꯂꯤ꯫ ꯏꯁꯥꯗ ꯊꯣꯛꯍꯟꯅꯤꯡꯗꯕ ꯊꯧꯗꯣꯛ ꯊꯣꯛꯀꯗ꯭ꯔꯥ ꯍꯥꯏꯕꯒꯤ ꯄꯥꯈꯠꯄ ꯐꯥꯎꯔꯦ꯫ ꯍꯨꯔꯥꯟꯕ ꯁꯤꯟꯐꯝ ꯆꯪꯂꯛꯂꯒ ꯄꯥꯡꯗꯕꯒꯤ ꯊꯕꯛꯁꯦ ꯅꯪ ꯌꯥꯝ ꯇꯣꯏꯅ ꯇꯧꯏꯅꯦ ꯍꯥ? ꯏꯇꯥꯎ, ꯑꯩꯗ ꯆꯠꯆꯍꯧꯔꯒꯦ꯫ ꯉꯥꯏꯈꯣ, ꯊꯣꯝꯕ, ꯆꯠꯈꯤꯕ ꯌꯥꯔꯣꯏ꯫ ꯑꯄꯪꯖꯥꯎ, ꯑꯩ ꯃꯥꯡ ꯊꯥꯒꯦ꯫ ꯅꯪ ꯇꯨꯡ ꯊꯥꯡꯉꯨ ꯂꯥꯎ꯫" ꯊꯣꯝꯕ ꯇꯨꯃꯤꯟ ꯂꯩꯈ꯭ꯔꯦ, ꯋꯥ ꯃꯌꯥꯝ ꯉꯥꯡꯂꯝꯕꯗꯒꯤ꯫ ꯈꯣꯝꯕꯅ ꯃꯥꯡ ꯊꯥꯔꯒ ꯏꯃꯨꯡꯗ ꯆꯪꯉꯛꯏ꯫ ꯀꯥꯁꯤꯡꯗꯣ ꯄꯨꯝꯃꯝ ꯃꯝꯃꯤ꯫ ꯍꯤꯡꯒꯥꯏ ꯃꯅꯝꯅ ꯌꯨꯝꯗꯨꯒꯤ ꯃꯅꯨꯡꯗꯣ ꯄꯨꯝꯂꯣꯏꯅꯤ ꯇꯧꯔꯤꯕꯁꯨ꯫ ꯑꯅꯤꯗꯣ ꯃꯅꯥꯇꯣꯟ ꯃꯦꯜꯂꯤ꯫ ꯇꯟꯗꯜ ꯃꯉꯥꯜꯅ ꯏꯃꯨꯡꯗꯨꯗ ꯈꯔꯗꯤ ꯀꯨꯐꯦꯠ ꯀꯥꯐꯦꯠ ꯉꯥꯜꯂꯦ꯫ ꯄꯨꯗꯨꯛ ꯄꯨꯗꯨꯛ ꯁꯧꯕ ꯃꯥꯟꯕꯒꯤ ꯃꯈꯣꯜ ꯈꯔꯁꯨ ꯆꯥꯛꯈꯨꯝ ꯂꯩꯕ ꯑꯗꯣꯝꯗꯒꯤ ꯇꯥꯔꯦ꯫ ꯑꯅꯤꯗꯣ ꯂꯝꯌꯥꯏꯗꯨꯗ ꯂꯦꯞꯂꯒ ꯂꯩ꯫ ꯈꯣꯡ ꯍꯦꯛ ꯀꯥꯟꯁꯤꯟꯕꯒ ꯍꯤꯛ ꯍꯤꯛ ꯂꯥꯎꯅ ꯀꯞꯄꯒꯤ ꯃꯈꯣꯜꯗꯨꯁꯨ ꯌꯥꯝ ꯅꯛꯁꯤꯟꯅ ꯇꯥꯔꯛꯑꯦ꯫ ꯄꯪꯂꯥꯞ ꯂꯥꯞꯅꯗꯅ ꯂꯩꯅꯕꯗꯧꯅꯁꯨ ꯃꯥꯟꯒꯨꯝ ꯇꯧꯏ꯫ ꯑꯅꯤꯗꯣ ꯇꯨꯃꯤꯟ ꯆꯞ ꯂꯦꯞꯇꯨꯅ ꯋꯥꯍꯩ ꯑꯃꯠꯇ ꯐꯥꯎꯕ ꯍꯥꯏꯅꯗꯅ ꯂꯩꯈ꯭ꯔꯦ꯫ ꯋꯥꯔꯤꯁꯤꯒꯤ 17ꯁꯨꯕ ꯇꯥꯡꯀꯛ ꯍꯧꯖꯤꯛ ꯃꯌꯥꯝꯗ ꯈꯨꯗꯣꯜ ꯇꯝꯖꯈ꯭ꯔꯦ꯫ ꯑꯗꯣꯝꯒꯤ ꯃꯃꯜ ꯌꯥꯝꯂꯕ ꯂꯥꯏꯛ ꯑꯃꯗꯤ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝꯕꯨ ꯏꯀꯣꯛꯅꯣꯅ ꯑꯃꯨꯛꯀ